ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯅꯥꯊꯩꯈ꯭ꯔꯕ ꯏꯆꯦꯜ 12ꯁꯨꯕ ꯇꯥꯡꯀꯛ꯫ ꯊꯣꯏꯕꯤꯁꯅꯥꯒ ꯅꯤꯉꯣꯜꯒ ꯐꯝꯂꯤ꯫ ꯀꯨꯏꯅ ꯎꯅꯈꯤꯗ꯭ꯔꯕ ꯑꯅꯤꯗꯣ ꯍꯔꯥꯎꯅ ꯋꯥꯔꯤ ꯁꯥꯟꯅꯔꯤ꯫ "ꯀꯥꯏꯗ ꯆꯠꯂꯨꯏꯅꯣ?" "ꯁ꯭ꯀꯨꯜꯗꯒꯤ ꯍꯜꯂꯛꯏꯅꯦ꯫ ꯉꯁꯤꯗꯒꯤ ꯑꯩꯈꯣꯏ ꯁ꯭ꯀꯨꯜꯒꯤ ꯚꯦꯀꯦꯁꯟ ꯊꯥꯔꯦ꯫ ꯑꯗꯣ ꯃꯤꯅꯥꯗꯣ ꯌꯥꯝ ꯅꯨꯡꯉꯥꯏꯇꯦ꯫" "ꯃꯤꯅꯥ ꯀꯔꯤ ꯇꯧꯔꯒꯦ?" "ꯃꯤꯅꯥꯒꯤ ꯅꯨꯄꯥꯍꯣꯏꯒꯤ ꯕꯦꯡꯛꯇ ꯁꯅꯥꯅꯦ ꯄꯩꯁꯥꯅꯦ ꯀ꯭ꯔꯣꯔ 30ꯃꯨꯛꯀꯤ ꯍꯨꯔꯥꯟꯈꯤꯕꯗꯣ ꯈꯪꯗ꯭ꯔꯣ ꯅꯪ?" "ꯑꯣ, SBIꯒꯤꯗꯣ ꯅꯠꯇ꯭ꯔꯣ?" "ꯎꯝ, ꯃꯥꯅꯤ꯫" ꯊꯣꯏꯕꯤꯁꯅꯥ, "ꯅꯨꯡꯉꯥꯏꯇꯤꯌꯦ, ꯏꯇꯥꯗꯣ ꯂꯨꯍꯣꯡꯈꯤꯕꯁꯨ ꯀꯨꯏꯗ꯭ꯔꯤ꯫ ꯑꯗꯣ ꯀꯩ ꯆꯥꯁꯦ ꯍꯥꯏꯅꯣ?" ꯈꯥꯕꯁꯨ ꯅꯨꯄꯤ ꯑꯅꯤꯗꯨꯒꯤ ꯃꯅꯥꯛꯇ ꯆꯪꯁꯤꯜꯂꯛꯏ, ꯆꯦꯌꯔꯗꯨꯗ ꯐꯝꯁꯤꯟꯗꯨꯅ꯫ "ꯀꯔꯤ ꯆꯥꯒꯦ ꯍꯥꯏꯅꯣ? ꯑꯩ ꯑꯣꯔꯗꯔ ꯇꯧꯒꯦ꯫" ꯅꯤꯉꯣꯜ ꯍꯩꯅꯗꯅ, "ꯀꯔꯤꯅꯣ ꯇꯧꯔꯛꯂꯤꯁꯤꯅ? ꯀꯔꯤ ꯆꯦꯅꯦꯜꯅꯣ ꯁꯤꯅ?" ꯈꯥꯕ ꯑꯃꯨꯛꯀꯁꯨ, "ꯍꯥꯏ, ꯃꯤꯡ ꯀꯩ ꯀꯧꯒꯦ?" ꯉꯥꯏꯍꯥꯛ ꯂꯩꯔꯒ ꯈꯥꯕꯒꯤ ꯃꯤ ꯑꯃ ꯍꯥꯊꯨ ꯍꯥꯊꯨ ꯆꯦꯟꯁꯤꯜꯂꯛꯏ꯫ "ꯁꯔ, ꯆꯠꯂꯁꯤ꯫" "ꯀꯔꯤ ꯇꯧꯔꯒꯦ?" ꯈꯥꯕꯒꯤ ꯅꯥꯀꯣꯡ ꯃꯅꯥꯛꯇ ꯈꯤꯇꯪ ꯆꯪꯁꯤꯜꯂꯒ ꯋꯥ ꯈꯔ ꯍꯥꯏꯔꯤ꯫ ꯈꯥꯕꯁꯨ ꯊꯨꯅ ꯍꯧꯒꯠꯂꯒ ꯆꯠꯈ꯭ꯔꯦ꯫ ꯊꯣꯏꯕꯤꯁꯅꯥꯒ ꯅꯤꯉꯣꯜꯒ ꯌꯦꯡꯅꯔꯒ ꯂꯩꯍꯧꯏ꯫ "ꯀꯅꯥꯅꯣ ꯍꯧꯖꯤꯛꯀꯤꯗꯨꯕꯣ?" "ꯈꯪꯗꯦꯍꯦ꯫ ꯃꯁꯛꯇꯣ ꯅꯨꯄꯤꯗ ꯌꯥꯝ ꯆꯣꯞꯄ ꯃꯥꯟꯗ꯭ꯔꯣ?" "ꯐꯔꯦꯁꯦ, ꯀꯩꯀꯩ ꯆꯥꯁꯤꯒꯦ?" "ꯐ꯭ꯔꯥꯏ ꯔꯥꯏꯁ ꯑꯃꯅꯦ, ꯑꯗꯨꯒ ꯃꯣꯃꯣꯒ ꯂꯧꯁꯤꯔꯥ?" "ꯌꯥꯏꯌꯦ꯫" ꯔꯦꯁꯇꯨꯔꯥꯟ ꯑꯗꯨꯗ ꯊꯕꯛ ꯇꯧꯔꯤꯕ ꯅꯨꯄꯥ ꯑꯗꯨꯁꯨ ꯃꯈꯣꯏ ꯑꯅꯤꯒꯤ ꯃꯅꯥꯛꯇ ꯆꯪꯁꯤꯜꯂꯛꯏ꯫ "ꯐ꯭ꯔꯥꯏ ꯔꯥꯏꯁ ꯄꯣꯔꯁꯟ ꯑꯅꯤ, ꯃꯣꯃꯣ ꯄꯣꯔꯁꯟ ꯑꯃ, ꯑꯁꯤ ꯍꯥꯏꯔꯒꯦꯀꯣ꯫ ꯑꯗꯣ ꯗ꯭ꯔꯤꯡꯛꯁꯇꯤ ꯀꯩ ꯊꯛꯁꯤꯒꯦ?" "ꯂꯥꯏꯝ ꯖꯨꯁ ꯑꯣꯏꯅ ꯊꯛꯑꯁꯦ꯫ ꯂꯥꯏꯝ ꯖꯨꯁ ꯃꯤꯛꯁ ꯑꯅꯤ ꯑꯃꯒ ꯄꯤꯕꯤꯔꯛꯑꯣ꯫" ꯅꯨꯄꯥ ꯑꯗꯨꯁꯨ ꯃꯈꯣꯏꯒꯤ ꯑꯣꯔꯗꯔꯗꯣ ꯏꯔꯒ ꯆꯠꯈ꯭ꯔꯦ꯫ ꯃꯈꯣꯏ ꯑꯅꯤ ꯃꯈꯥ ꯇꯥꯅ ꯋꯥꯔꯤ ꯁꯥꯟꯅꯔꯤ꯫ ꯔꯨꯍꯥꯟꯁꯨ ꯇꯣꯝꯊꯤꯟꯍꯣꯏꯗ ꯂꯥꯛꯂꯤ꯫ ꯃꯤꯅꯥꯁꯨ ꯃꯄꯥꯟꯗ ꯄꯣꯠ ꯂꯣꯏꯁꯤꯟꯕ ꯊꯣꯛꯂꯛꯏ꯫ ꯒꯦꯠꯇꯒꯤ ꯔꯨꯍꯥꯟꯒ ꯃꯥꯒꯤ ꯕꯣꯗꯤꯒꯥꯔꯗ ꯃꯌꯥꯝꯒ ꯇꯧꯔꯒ ꯂꯥꯛꯄꯗꯨꯗ ꯉꯛꯅ ꯌꯦꯡꯗꯨꯅ ꯂꯩ꯫ ꯃꯤꯅꯥ ꯋꯥꯈꯜꯗ, "ꯀꯅꯥꯅꯣꯅꯦ ꯒꯦꯠꯇ ꯅꯨꯄꯥ ꯄꯣꯁ ꯇꯥꯕ ꯑꯃꯒ ꯃꯅꯤꯡꯗꯁꯨ ꯃꯤ ꯃꯌꯥꯝꯒ ꯇꯧꯔꯒ ꯆꯪꯂꯛꯏꯁꯤꯕꯣ?" ꯔꯨꯍꯥꯟꯁꯨ ꯆꯪꯁꯤꯜꯂꯛꯏ꯫ ꯃꯤꯅꯥ ꯔꯨꯍꯥꯟꯅ ꯆꯪꯁꯤꯜꯂꯛꯄꯗ ꯉꯛꯅ ꯌꯦꯡꯗꯨꯅ ꯂꯩꯔꯤ꯫ "ꯀꯩꯅꯣꯝꯇ ꯍꯪꯒꯦꯕ꯫" "ꯑꯦ, ꯀꯔꯤ?" "ꯌꯨꯝꯁꯤꯕꯨ ꯇꯣꯝꯊꯤꯟ ꯍꯣꯏꯒꯤ ꯃꯥꯅꯤꯀꯣ?" "ꯃꯥꯅꯤ, ꯁꯣꯝꯅ ꯀꯅꯥ?" "ꯑꯩ ꯃꯥꯒꯤ ꯐ꯭ꯔꯦꯟꯅꯤ꯫ ꯃꯥꯕꯨ ꯂꯩꯈꯤꯕ꯭ꯔꯣ?" "ꯍꯣꯏ, ꯂꯩꯌꯦ꯫ ꯆꯪꯕꯤꯔꯛꯑꯣ, ꯑꯩ ꯇꯥꯃꯣ ꯀꯧꯊꯣꯛꯆꯔꯒꯦ꯫" ꯋꯥꯈꯜꯗ ꯆꯤꯡꯅꯔꯞ, "ꯑꯩꯅ ꯎꯈ꯭ꯔꯒꯨꯝ ꯑꯃ ꯇꯧꯔꯦꯗ꯫ ꯌꯥꯅꯤ, ꯀꯥꯈꯠꯄꯤꯔꯣ, ꯑꯩ ꯇꯥꯃꯣ ꯀꯧꯊꯣꯛꯆꯔꯛꯀꯦ꯫" ꯔꯨꯍꯥꯟꯁꯨ ꯋꯥꯈꯜꯗ, "ꯑꯩꯕꯨ ꯑꯁꯤ ꯅꯨꯄꯤꯁꯤ ꯎꯈꯤꯕꯒꯨꯝ꯫" ꯃꯤꯅꯥꯅ ꯃꯥꯡ ꯊꯥꯔꯒ ꯗ꯭ꯔꯣꯋꯤꯡ ꯔꯨꯝ ꯑꯗꯨꯗ ꯆꯪꯁꯤꯜꯂꯛꯇꯨꯅ ꯐꯝꯍꯜꯂꯤ꯫ ꯃꯤꯅꯥꯅ ꯇꯣꯝꯊꯤꯟ ꯀꯧꯕ ꯆꯪꯂꯛꯏ꯫ "ꯇꯥꯃꯣ, ꯃꯤ ꯂꯥꯛꯂꯤꯌꯦ, ꯑꯝꯇ ꯊꯣꯛꯄꯤꯔꯛꯑꯣ꯫" "ꯈꯪꯗꯤꯌꯦ ꯇꯥꯃꯣ, ꯅꯨꯄꯥꯗꯣ ꯑꯩꯅ ꯍꯥꯟꯅ ꯎꯈꯤꯕꯒꯨꯝꯁꯨ ꯇꯧꯋꯦ, ꯗ꯭ꯔꯣꯋꯤꯡ ꯔꯨꯝꯗ ꯂꯩꯍꯧꯕꯅꯤ꯫" "ꯀꯅꯥꯅꯣ ꯍꯥꯏꯁꯤꯕꯣ? ꯅꯪꯁꯨ ꯑꯩꯅ ꯍꯧꯖꯤꯛ ꯃꯊꯥ ꯁꯥꯔꯤꯀꯥꯟꯁꯤꯗꯕ꯫" "ꯀꯅꯥꯅꯣ ꯍꯦꯛ ꯌꯦꯡꯂꯨꯔꯣ꯫" "ꯍꯣꯏꯍꯦ꯫" ꯇꯣꯝꯊꯤꯟꯁꯨ ꯗ꯭ꯔꯣꯋꯤꯡ ꯔꯨꯝꯗ ꯆꯪꯁꯤꯜꯂꯛꯏ꯫ ꯔꯨꯍꯥꯟ ꯐꯝꯂꯒ ꯂꯩꯔꯝꯕ ꯑꯗꯨꯗ ꯉꯛꯅ, "ꯑꯦ, ꯏꯇꯥꯎ!" ꯈꯨꯠ ꯁꯣꯛꯅꯩ꯫ "ꯑꯩꯈꯣꯏ ꯅꯨꯄꯤꯅ ꯃꯤ ꯑꯃ ꯂꯥꯛꯍꯧꯋꯦ ꯍꯥꯏꯁꯦ ꯅꯪ ꯑꯣꯏꯔꯦ? ꯀꯩꯅꯣ ꯍꯧꯖꯤꯛꯀꯤꯗꯣ ꯅꯣꯏ ꯅꯨꯄꯤꯔꯣ? ꯑꯦ, ꯀꯩꯅꯣ ꯅꯪꯅ ꯑꯃꯨꯛ ꯇꯧꯔꯛꯏꯗꯨꯅ? ꯑꯁ, ꯑꯩꯅ ꯍꯥꯟꯅ ꯎꯈꯤꯕꯒꯨꯝ ꯇꯧꯔꯦ꯫ ꯑꯝꯇ ꯀꯧꯊꯣꯔꯛꯎꯅꯦ꯫" "ꯍꯣꯏ, ꯍꯣꯏ꯫" ꯃꯤꯅꯥ ꯇꯣꯝꯊꯤꯟꯅ ꯀꯧꯔꯤ꯫ ꯃꯤꯅꯥꯁꯨ ꯇꯣꯝꯊꯤꯟꯅ ꯀꯧꯔꯛꯄ ꯑꯗꯨꯗ ꯗ꯭ꯔꯣꯋꯤꯡ ꯔꯨꯝꯗ ꯑꯃꯨꯛ ꯂꯥꯛꯏ꯫ "ꯇꯥꯃꯣ, ꯀꯩ ꯍꯥꯏꯒꯦ?" "ꯁꯦ, ꯌꯦꯡꯉꯣ, ꯑꯩꯒꯤ ꯏꯃꯥꯟꯅꯕ ꯑꯃ ꯂꯩꯌꯦꯅ ꯑꯩꯅ ꯍꯥꯏꯕꯗꯣ, ꯃꯥꯅꯤ, ꯃꯤꯡꯅ ꯔꯨꯍꯥꯟ꯫" "ꯍꯥ? ꯔꯨꯍꯥꯟ ꯍꯥꯏꯕ?" "ꯀꯩꯅꯣ ꯅꯪꯅ ꯇꯧꯔꯤꯗꯨꯅ? ꯑꯗꯨꯒ ꯚꯥꯏ, ꯁꯤꯅ ꯑꯩꯒꯤ ꯋꯥꯏꯐꯅꯤ, ꯃꯤꯅꯥ, ꯈꯪꯅꯧꯋꯣ꯫" ꯔꯨꯍꯥꯟꯅ ꯅꯃꯁꯇꯦ ꯇꯧꯔꯤ, ꯃꯤꯅꯥꯁꯨ ꯇꯧꯔꯤ꯫ "ꯆꯠꯂꯣ, ꯆꯥ ꯑꯝꯇ ꯂꯣꯜꯂꯛꯑꯣ꯫" "ꯍꯣꯏ꯫" ꯃꯤꯅꯥ ꯈꯟꯖꯥꯅꯅ ꯀꯤꯆꯟꯗ ꯊꯨꯅ ꯆꯪꯗꯨꯅ ꯆꯥ ꯊꯥꯡꯒꯠꯂꯤ꯫ ꯆꯥ ꯊꯥꯡꯒꯠ ꯊꯥꯡꯒꯠꯅ ꯔꯨꯍꯥꯟꯕꯨ ꯅꯤꯡꯁꯤꯡꯂꯤ꯫ "ꯀꯔꯤ ꯇꯧꯔꯒꯦ, ꯏꯇꯥꯎ?" ꯅꯪꯒꯤ ꯄꯥꯎꯁꯦ ꯑꯩ ꯌꯥꯝ ꯅꯨꯡꯉꯥꯏꯇꯦ꯫ ꯀꯃꯥꯏꯅ ꯇꯧꯔꯤꯅꯣ?" "ꯈꯕꯔꯗ ꯌꯥꯎꯔꯤꯗꯨꯅꯤ꯫ ꯑꯗꯣ ꯚꯥꯏ, ꯑꯩꯅ ꯌꯥꯝ ꯆꯤꯡꯅꯕ ꯑꯃꯗꯤ ꯂꯩ꯫" "ꯀꯩ ꯆꯤꯡꯅꯕ?" "ꯏꯃꯥꯒ ꯑꯩꯈꯣꯏ ꯅꯨꯄꯤꯒꯗ ꯋꯥꯐꯝꯁꯦ ꯑꯩꯅ ꯍꯥꯏꯗꯣꯛꯇꯦ꯫ ꯑꯩꯉꯣꯟꯗ ꯂꯥꯈ 20ꯒꯤ ꯗꯤꯃꯥꯟ ꯇꯧꯔꯛꯈꯤꯕ ꯑꯃꯗꯤ ꯂꯩ꯫" "ꯑꯣ, ꯇꯧꯔꯛꯈꯤꯕ ꯅꯝꯕꯔꯗꯨꯗꯤ ꯂꯩꯕ꯭ꯔꯣ?" "ꯂꯩꯌꯦ ꯚꯥꯏ꯫" ꯇꯣꯝꯊꯤꯟ ꯐꯣꯟꯗꯨ ꯂꯧꯊꯣꯔꯛꯇꯨꯅ ꯔꯤꯁꯤꯞꯇ ꯆꯪꯗꯨꯅ ꯌꯦꯡꯍꯜꯂꯤ꯫ "ꯑꯩꯉꯣꯟꯗ ꯊꯥꯖꯤꯜꯂꯣ, ꯑꯩ ꯇꯧꯒꯦ꯫" "ꯚꯥꯏ꯫" "ꯏꯁ, ꯏꯇꯥꯎ, ꯑꯩ ꯇꯧꯒꯦꯅꯦ, ꯀꯅꯥꯅꯣꯗꯣ ꯌꯦꯡꯊꯣꯔꯛꯀꯦ꯫" "ꯐꯔꯦ ꯚꯥꯏ, ꯑꯩ ꯊꯥꯖꯤꯜꯂꯛꯑꯒꯦ꯫" ꯃꯤꯅꯥꯁꯨ ꯆꯥ ꯄꯥꯏꯔꯒ ꯊꯣꯛꯂꯛꯏ꯫ ꯇꯦꯕꯜꯗꯨꯗ ꯆꯥꯗꯨ ꯊꯝꯂꯗꯨꯅ ꯅꯣꯛꯐꯦꯠ ꯇꯧꯅ, "ꯆꯥ ꯊꯛꯁꯦ꯫" "ꯍꯣꯏ꯫" ꯃꯤꯅꯥ ꯋꯥꯈꯜꯗ, "ꯑꯩꯕꯨ ꯍꯪꯂꯁꯤꯔꯅꯦ? ꯑꯃꯨꯛ ꯍꯪꯂꯨꯔꯒ ꯆꯣꯞꯇꯅ꯫ ꯍꯣꯏꯗꯦ, ꯆꯣꯞꯂꯒ ꯆꯣꯞ, ꯍꯪꯂꯒ ꯂꯣꯏꯔꯦ꯫" ꯃꯤꯅꯥ ꯇꯞꯅ, "ꯂꯥꯟꯅꯗꯤ ꯈꯟꯕꯤꯒꯅꯨꯀꯣ, ꯑꯩ ꯋꯥ ꯑꯃꯇ ꯍꯪꯒꯦ꯫" "ꯍꯦꯛꯇ ꯍꯪꯕꯤꯌꯨ, ꯀꯔꯤ ꯑꯣꯏꯔꯕꯅꯣ?" "ꯁꯣꯝꯁꯦ ꯑꯩꯅ ꯍꯥꯟꯅ ꯎꯈꯤꯕꯒꯨꯝ ꯑꯃ ꯇꯧꯕ, ꯂꯥꯟꯅꯗꯤ ꯈꯟꯅꯒꯨꯝꯁꯦ꯫ ꯑꯗꯣ ꯁꯣꯝꯁꯦ ꯑꯦꯛꯁꯇ꯭ꯔꯥ ꯑꯦꯖꯇ ꯇ꯭ꯌꯨꯁꯟ ꯇꯝꯕꯤꯔꯛꯄ꯭ꯔꯣ?" "ꯇꯧꯖꯔꯛꯏ꯫" "ꯑꯣ, ꯑꯩꯅ ꯎꯈꯤꯕꯒꯨꯝ ꯇꯧꯕ꯫" ꯔꯨꯍꯥꯟꯁꯨ ꯅꯤꯡꯁꯤꯡꯂꯛꯏ, ꯃꯥꯁꯨ ꯍꯦꯛꯇ ꯍꯥꯏꯗꯣꯔꯛꯏ꯫ "ꯅꯨꯄꯥ ꯌꯥꯝ ꯇꯥꯟꯅꯈꯤꯕ ꯒ꯭ꯔꯨꯞꯇ ꯌꯥꯎꯕꯗꯣ ꯅꯠꯇ꯭ꯔꯣ ꯅꯪꯁꯨ?" "ꯑꯦ, ꯃꯥꯅꯦ꯫ ꯑꯗꯨꯗꯤ ꯅꯪ ꯔꯨꯍꯥꯟ?" ꯔꯨꯍꯥꯟꯅ, "ꯃꯥꯅꯦ, ꯑꯩ ꯔꯨꯍꯥꯟꯅꯤ꯫" ꯃꯤꯅꯥ ꯉꯛꯅ, "ꯑꯌꯥ, ꯌꯥꯝ ꯊꯥꯖꯗꯤꯌꯦ, ꯑꯩꯗꯤ ꯈꯪꯗ꯭ꯔꯣ?" "ꯑꯧ, ꯈꯪꯉꯤ, ꯆꯤꯊꯤ ꯑꯗꯨꯝ ꯄꯤꯔꯛꯈꯤꯕꯗꯣ꯫" ꯇꯣꯝꯊꯤꯟꯗꯤ ꯉꯛꯅ ꯌꯦꯡꯗꯨꯅ ꯂꯩꯔꯤ꯫ ꯃꯤꯅꯥ ꯅꯣꯛꯂꯒ, "ꯍꯣꯏ, ꯃꯥꯅꯦ, ꯅꯣꯏ ꯑꯅꯤꯒꯤ ꯆꯤꯊꯤꯒꯤ ꯄꯣꯁꯃꯦꯟꯗꯣ꯫" ꯃꯤꯅꯥ ꯃꯄꯨꯔꯣꯏꯕꯗ ꯑꯣꯟꯁꯤꯜꯂꯒ ꯍꯔꯥꯎꯅ ꯍꯥꯏꯔꯛꯏ, "ꯇꯥꯃꯣ ꯍꯣꯏꯁꯨ ꯇꯤꯟꯅꯔꯛꯄ꯭ꯔꯣ?" "ꯃꯥꯅꯦ, ꯁ꯭ꯀꯨꯜ ꯄꯨꯜꯂꯛꯏ꯫ ꯅꯪꯅ ꯀꯃꯥꯏꯅ ꯈꯪꯅꯔꯨꯏꯕ?" "ꯊꯥꯏꯅ ꯇ꯭ꯌꯨꯁꯟ ꯇꯧꯃꯤꯟꯅꯔꯛꯑꯦ, ꯑꯗꯨꯗ ꯈꯪꯅꯕꯅꯦ꯫" "ꯑꯣ, ꯑꯗꯨꯗꯤ ꯔꯨꯍꯥꯟꯗ ꯊꯥꯏꯅ ꯅꯨꯄꯤ ꯑꯍꯨꯝ ꯃꯔꯤꯅ ꯇꯥꯟꯅꯩ ꯍꯥꯏꯁꯤꯗꯤ ꯅꯣꯏ ꯑꯣꯏꯔꯦ?" "ꯃꯥꯅꯦ ꯇꯥꯃꯣ, ꯑꯩꯈꯣꯏꯅꯦ ꯃꯉꯣꯟꯗ ꯀꯣꯏꯇꯥꯟ ꯇꯥꯟꯅꯩ ꯍꯥꯏꯁꯦ꯫" "ꯑꯩꯅ ꯀꯩꯗꯧꯍꯧꯔꯤꯕ? ꯆꯥꯛꯏꯗ꯫" ꯔꯨꯍꯥꯟꯅ ꯑꯃꯨꯛ, "ꯌꯥꯔꯦꯗ, ꯆꯥꯛꯄꯤꯔꯨꯔꯅꯨꯀꯣ, ꯍꯧꯈ꯭ꯔꯦ꯫" ꯃꯤꯅꯥ, "ꯆꯥ ꯄꯥꯏꯌꯨ꯫" ꯔꯨꯍꯥꯟꯅ ꯑꯃꯨꯛ, "ꯎꯝ, ꯄꯥꯏꯒꯦ꯫" ꯃꯤꯅꯥ ꯔꯨꯍꯥꯟꯗ ꯌꯦꯡꯂꯤ꯫ ꯔꯨꯍꯥꯟ ꯊꯥꯏꯅꯒ ꯍꯧꯖꯤꯛꯀ ꯃꯥꯟꯅꯗ꯭ꯔꯦ, ꯌꯥꯝ ꯈꯦꯠꯅꯔꯦ꯫ ꯋꯥ ꯉꯥꯡꯕꯗꯁꯨ ꯍꯥꯟꯅꯗꯧꯅ ꯇꯧꯗ꯭ꯔꯦ꯫ ꯋꯥꯁꯦ ꯊꯣꯏꯕꯤꯁꯅꯥꯗ ꯇꯝꯅꯤꯡꯕꯅꯗꯤ ꯉꯥꯎꯔꯦ꯫ ꯔꯨꯍꯥꯟ ꯆꯥ ꯊꯛꯅ ꯊꯛꯅ ꯋꯥ ꯃꯈꯥ ꯇꯥꯔꯛꯏ꯫ "ꯑꯗꯣ ꯏꯇꯥꯎ, ꯀꯩꯝꯇ ꯈꯟꯒꯅꯨ, ꯑꯩ ꯂꯩꯔꯤ꯫" "ꯍꯣꯏ ꯏꯇꯥꯎ, ꯏꯇꯥꯎꯅ ꯁꯨꯃꯥꯏꯅ ꯍꯥꯏꯕꯤꯔꯛꯄꯁꯦ ꯑꯩ ꯌꯥꯝꯅ ꯅꯨꯡꯉꯥꯏꯌꯦ꯫ ꯑꯩ ꯕꯦꯡꯛꯇ ꯆꯠꯇꯕ ꯅꯨꯃꯤꯠ 3ꯅꯤ ꯁꯨꯔꯦ꯫ ꯑꯩ ꯃꯊꯥ ꯁꯥꯃꯟꯗꯅ ꯏꯃꯨꯡꯗꯒꯤ ꯍꯦꯟꯗꯣꯛꯅꯤꯡꯗ꯭ꯔꯦ꯫" "ꯍꯣꯏꯁꯦ, ꯑꯗꯨꯒꯤ ꯀꯩꯁꯨ ꯈꯜꯂꯨꯔꯅꯨ꯫ ꯑꯗꯣ ꯁꯤꯅ ꯁꯤ ꯑꯣꯏꯈ꯭ꯔꯦ꯫ ꯀꯥꯏ ꯀꯥꯏꯗ ꯌꯧꯔꯨꯔꯒꯦ ꯅꯪꯕꯣ?" "ꯑꯩ ꯑꯗꯨꯒꯤ ꯑꯃꯁꯨ ꯈꯪꯒꯦꯅ ꯁꯤꯗ ꯂꯥꯛꯄꯅꯤ꯫ ꯑꯩ ꯇꯣꯏꯅ ꯄꯥꯎ ꯐꯥꯎꯔꯛꯀꯦ꯫ ꯑꯃꯔꯅꯁꯨ ꯅꯨꯡꯉꯥꯏꯇꯅ ꯐꯣꯟ ꯇꯧꯔꯛꯄꯅꯤ꯫ ꯑꯃꯔꯅ ꯐꯣꯟ ꯇꯧꯔꯛꯄ ꯄꯥꯏꯗꯦ ꯍꯥꯏ꯫ ꯀꯔꯤ ꯇꯧꯔꯦ?" "ꯍꯣꯏ, ꯑꯩ ꯍꯟꯗꯛꯁꯦ ꯀꯅꯥꯝꯇꯅ ꯐꯣꯟ ꯇꯧꯕꯒ ꯑꯩ ꯄꯥꯏꯗ꯭ꯔꯕꯅꯤ ꯀꯤꯗꯅ꯫" "ꯍꯣꯏꯁꯦ, ꯑꯩ ꯂꯩꯔꯤ꯫ ꯏꯇꯥꯎ, ꯀꯔꯤꯁꯨ ꯈꯟꯖꯤꯟꯒꯅꯨ꯫" ꯑꯁꯨꯝꯅ ꯔꯨꯍꯥꯟꯁꯨ ꯆꯠꯈ꯭ꯔꯦ꯫ ꯇꯣꯝꯊꯤꯟꯒ ꯃꯤꯅꯥꯒ ꯔꯨꯍꯥꯟꯗ ꯌꯦꯡꯗꯨꯅ ꯂꯩꯍꯧꯔꯦ꯫ ꯃꯤꯅꯥ ꯈꯪꯍꯧꯗꯅ ꯍꯥꯏꯗꯣꯛꯂꯦ, "ꯋꯥꯎ, ꯀꯩꯅꯣ ꯔꯥꯍꯨꯜꯁꯦ ꯌꯥꯝ ꯊꯤ ꯄꯣꯁ ꯇꯥꯔꯒ ꯂꯩꯔꯝꯃꯤ꯫" ꯇꯣꯝꯊꯤꯟ ꯃꯤꯅꯥꯗ ꯐꯩꯅ ꯌꯦꯡꯂꯒ, "ꯊꯥꯖꯤꯜꯂꯛꯀꯅꯤ ꯑꯗꯨꯗꯩꯗꯤ ꯅꯪ꯫" "ꯑꯌꯥ, ꯑꯁꯦꯡꯕ ꯊꯥꯏꯅꯗꯤ ꯋꯥꯁꯦ ꯌꯥꯝ ꯉꯥꯡꯗꯕꯅꯦ ꯍꯧꯖꯤꯛꯀꯤ ꯃꯤꯗꯣ꯫" "ꯊꯥꯏꯅ ꯅꯣꯏ ꯑꯅꯤ ꯆꯤꯊꯤꯒ ꯄꯤꯅꯔꯛꯄ꯭ꯔꯣ?" "ꯑꯩꯒꯤ ꯅꯠꯇꯦꯍꯦ, ꯏꯃꯥꯟꯅꯕꯤꯒꯤꯅꯤ꯫ ꯑꯗꯣ ꯇꯥꯃꯣ, ꯃꯥꯁꯦ ꯌꯨꯝ ꯄꯥꯟꯈ꯭ꯔꯕꯣ?" "ꯄꯥꯜꯂꯣ ꯌꯥꯗ ꯂꯩꯔꯤꯅꯤꯅꯦ꯫ ꯀꯔꯤ ꯇꯧꯔꯒꯦ?" "ꯇꯥꯃꯣ, ꯑꯩꯈꯣꯏ ꯏꯃꯥꯟꯅꯕꯤꯗꯨꯁꯨ ꯌꯨꯝ ꯄꯥꯜꯂꯣ ꯌꯥꯗ꯭ꯔꯦ꯫ ꯕꯥꯏ ꯃꯤꯟꯁ ꯇꯧꯔꯒ ꯏꯃꯥꯟꯅꯕꯤꯗꯨꯒ ꯃꯥꯒ ꯌꯨꯝ ꯄꯥꯟꯅꯕ ꯇꯧꯍꯟꯁꯦ, ꯌꯥꯔꯣꯏꯗ꯭ꯔꯣ?" "ꯅꯃꯥꯟꯅꯕꯤ ꯍꯥꯏꯗꯤ ꯀꯅꯥ?" "ꯊꯣꯏꯕꯤꯁꯅꯥ ꯀꯧꯏ꯫ ꯊꯥꯏꯅ ꯇ꯭ꯌꯨꯁꯟꯗ ꯃꯈꯣꯏ ꯑꯅꯤ ꯅꯨꯡꯁꯤꯅꯔꯛꯄꯅꯦ꯫" "ꯑꯦ, ꯊꯣꯏꯕꯤꯁꯅꯥ ꯍꯥꯏꯁꯦ ꯅꯣꯏ ꯅꯃꯥꯟꯅꯕꯤꯔꯣ?" "ꯎꯝ, ꯍꯣꯏ, ꯃꯥꯅꯦ꯫ ꯁ꯭ꯀꯨꯜꯁꯨ ꯄꯨꯜꯂꯦ꯫ ꯊꯣꯏꯕꯤꯁꯅꯥꯁꯨ ꯌꯥꯝꯅ ꯈꯟꯖꯕꯅꯦ꯫" ꯑꯗꯨꯕꯨꯗꯤ ꯏꯇꯥꯎꯅꯁꯨ ꯌꯥꯝ ꯅꯨꯡꯁꯤꯕꯅꯤ꯫" "ꯍꯣꯏꯕ, ꯑꯗꯣ ꯃꯈꯣꯏ ꯑꯅꯤ ꯊꯨꯡꯅꯍꯟꯅꯕ ꯇꯧꯁꯦ꯫ ꯑꯗꯣ ꯇꯥꯃꯣ, ꯑꯩ ꯏꯃꯥꯟꯅꯕꯤꯗ ꯄꯥꯎ ꯍꯥꯏꯈꯤꯒꯦ꯫" "ꯍꯧꯖꯤꯛꯇꯤ ꯍꯥꯏꯈꯤꯅꯨ꯫ ꯃꯇꯝ ꯈꯔ ꯌꯦꯡꯈꯤꯁꯦ꯫ ꯑꯩꯒꯤ ꯃꯊꯥꯁꯦ ꯂꯣꯏꯔꯒ ꯑꯣꯏꯅ ꯇꯧꯁꯦ꯫" "ꯍꯣꯏ ꯇꯥꯃꯣ, ꯌꯥꯏꯌꯦ꯫" ꯔꯨꯍꯥꯟꯁꯨ ꯊꯣꯛꯂꯛꯇꯨꯅ ꯒꯥꯔꯤꯗ ꯀꯥꯈꯠꯇꯨꯅ ꯐꯝꯂꯤ꯫ ꯗ꯭ꯔꯥꯏꯚꯔ ꯑꯗꯨꯅ ꯒꯥꯔꯤ ꯊꯧꯔꯤ꯫ ꯔꯨꯍꯥꯟ ꯑꯃꯨꯛꯁꯨ ꯅꯣꯛꯐꯦꯠ ꯅꯣꯛꯐꯦꯠ ꯇꯧꯔꯤ꯫ ꯀꯔꯤ ꯈꯜꯂꯨꯔꯕꯅꯣ ꯈꯪꯗꯦ꯫ ꯃꯥꯒꯤ ꯄꯣꯀꯦꯠꯇꯒꯤ ꯐꯣꯟꯗꯨ ꯂꯧꯊꯣꯛꯏ꯫ ꯇꯣꯝꯊꯤꯟꯅ ꯊꯥꯔꯛꯄ ꯅꯝꯕꯔ ꯑꯗꯣ ꯃꯥꯒꯤ ꯕꯣꯗꯤꯒꯥꯔꯗꯇꯨꯗ ꯊꯥꯖꯤꯜꯂꯤ꯫ ꯃꯥꯒꯤ ꯕꯣꯗꯤꯒꯥꯔꯗꯇꯨꯁꯨ ꯊꯨꯅ ꯌꯦꯡꯂꯤ꯫ "ꯁꯦ, ꯁꯤꯒꯤ ꯅꯝꯕꯔꯁꯤꯁꯨ ꯀꯅꯥꯅꯣꯅ ꯊꯤꯒꯠꯂꯨ꯫ ꯐꯅꯤ, ꯁꯥꯔ꯫" Police station. ꯁꯨꯔꯖꯀꯤ ꯑꯌꯥꯕ ꯌꯥꯎꯗꯅ ꯕ꯭ꯔꯣꯖꯦꯟꯅ ꯇꯧꯔꯒ ꯐꯥꯔꯛꯄ ꯃꯤꯁꯤꯡꯗꯣ ꯊꯥꯗꯣꯛꯈ꯭ꯔꯦ꯫ ꯁꯨꯔꯖ ꯁꯥꯎꯅ ꯂꯩꯔꯤ꯫ SPꯁꯨ ꯕ꯭ꯔꯣꯖꯦꯟꯒꯤ ꯋꯥꯍꯩꯁꯤꯡꯗꯨꯗ ꯊꯥꯖꯗꯨꯅ ꯊꯥꯗꯣꯛꯈꯤꯕꯅꯤ꯫ ꯁꯨꯔꯖ ꯁꯥꯎꯅ, "ꯀꯅꯥ ꯀꯅꯥ ꯂꯩ?" "ꯁꯥꯔ, ꯁꯤꯗ ꯂꯩꯔꯝꯕ ꯃꯤꯁꯤꯡꯗꯨꯗꯤ?" "ꯁꯥꯔ, ꯕ꯭ꯔꯣꯖꯦꯟꯅ ꯃꯤꯆꯝꯅꯤ ꯍꯥꯏꯗꯨꯅ SPꯒ ꯇꯧꯔꯒ ꯊꯥꯗꯣꯛꯈ꯭ꯔꯦ꯫" "ꯀꯔꯤ? ꯑꯩꯒꯤꯁꯨ ꯑꯌꯥꯕ ꯌꯥꯎꯗꯅ? ꯕ꯭ꯔꯣꯖꯦꯟ ꯌꯥꯝ ꯊꯨꯅ ꯀꯧꯔꯛꯑꯣ꯫" "ꯐꯅꯤ, ꯁꯥꯔ꯫" ꯕ꯭ꯔꯣꯖꯦꯟꯁꯨ ꯁꯨꯔꯖꯀꯤ ꯀꯥꯗ ꯆꯪꯁꯤꯜꯂꯛꯏ꯫ "ꯁꯥꯔ꯫" ꯁꯨꯔꯖ ꯕ꯭ꯔꯣꯖꯦꯟꯗ ꯈꯥꯅ ꯌꯦꯡꯂꯤ꯫ ꯁꯨꯔꯖ ꯕ꯭ꯔꯣꯖꯦꯟ ꯎꯔꯒ ꯍꯦꯟꯅ ꯁꯥꯎꯒꯠꯂꯛꯏ꯫ "ꯀꯔꯤꯅꯣ ꯅꯪꯅ ꯇꯧꯔꯤꯁꯦ?" "ꯁꯥꯔ, ꯑꯩꯕꯨ ꯚꯥꯞ ꯑꯃ꯫" "ꯚꯥꯞ ꯑꯃꯗꯤ ꯀꯩꯅꯣ ꯍꯥ? ꯅꯪꯅ ꯑꯩꯒꯤ ꯑꯌꯥꯕ ꯌꯥꯎꯗꯅ ꯇꯧꯔꯝꯂꯤꯁꯦ ꯀꯩꯅꯣ?" "ꯁꯥꯔ, ꯑꯗꯨꯒꯤ ꯑꯣꯏꯔꯦ꯫ ꯁꯥꯔ, ꯑꯩꯅ ꯋꯥꯍꯪ ꯇꯧꯔꯦ꯫ ꯃꯈꯣꯏ ꯃꯤꯆꯝꯅꯤ ꯈꯪꯕꯒꯤ ꯑꯩꯅ꯫" "ꯌꯥꯔꯦ, ꯋꯥ ꯃꯈꯥ ꯇꯥꯔꯛꯀꯅꯨ꯫ ꯅꯪꯅ ꯍꯦꯛꯇ ꯈꯪꯂꯕ꯭ꯔꯣ?" "ꯁꯥꯔ, ꯃꯤꯆꯝ ꯐꯥꯔꯒ ꯀ꯭ꯔꯤꯃꯤꯅꯦꯜꯅꯦ ꯍꯥꯏꯕꯁꯦ ꯑꯩ ꯌꯥꯅꯤꯡꯗꯦꯗ꯫" "ꯍꯦ ꯒꯙꯥ, ꯑꯩꯅ ꯃꯔꯝ ꯂꯩꯗꯅ ꯐꯥꯔꯤꯅꯤ꯫ ꯅꯣꯏꯗꯤ ꯊꯕꯛ ꯆꯪꯉꯛꯄꯗ ꯄꯩꯁꯥꯅ ꯅꯜꯂꯒ ꯆꯪꯉꯛꯄꯅꯤꯅ ꯃꯤꯆꯝꯅ ꯁꯤꯅꯤ, ꯀ꯭ꯔꯤꯃꯤꯅꯦꯜꯅ ꯁꯤꯅꯤ ꯈꯪꯂꯝꯃꯣꯏꯅꯦ꯫" "ꯍꯦꯔꯥ ꯁꯥꯔ, ꯑꯗꯨꯃꯥꯏꯅꯗꯤ ꯍꯥꯏꯅꯒꯨꯝꯁꯤꯗ꯫" ꯁꯨꯔꯖꯅ ꯋꯥ ꯍꯥꯏꯒꯦ ꯇꯧꯔꯤꯉꯩꯗ SPꯗꯨ ꯊꯨꯅ ꯁꯨꯔꯖꯀꯤ ꯀꯥꯗ ꯆꯪꯁꯤꯜꯂꯛꯏ꯫ ꯃꯈꯣꯏ ꯑꯅꯤꯃꯛ SP ꯆꯪꯁꯤꯜꯂꯛꯄ ꯑꯗꯨꯗ ꯄꯨꯟꯅ ꯁꯦꯂꯨꯠ ꯇꯧꯏ꯫ SP: "Brojen, ꯅꯪ ꯅꯊꯧ ꯇꯧꯔꯨꯔꯣ꯫" "ꯌꯦꯁ, ꯁꯥꯔ꯫" ꯕ꯭ꯔꯣꯖꯦꯟ ꯊꯣꯛꯈꯤꯕꯒ ꯁꯨꯔꯖ SP ꯑꯗꯨꯗ ꯑꯣꯟꯁꯤꯟꯗꯨꯅ, ꯁꯥꯔ, ꯑꯩ ꯌꯥꯝꯅ ꯄꯦꯟꯗꯦ ꯁꯥꯔ꯫ ꯁꯥꯔꯁꯨ ꯍꯦꯟꯅ ꯈꯪꯂꯤꯕꯅꯤ ꯑꯩꯅ ꯑꯁꯨꯛ ꯀꯨꯏꯅ꯫ SP꯫ ꯇꯞꯊꯧ DSP, ꯅꯪꯒꯤ ꯅꯒꯨꯟ ꯑꯩꯅ ꯈꯪꯉꯤꯅꯦ꯫ ꯑꯁꯤꯗꯤ ꯃꯤꯆꯝꯅꯦꯅ ꯕ꯭ꯔꯣꯖꯦꯟꯅ ꯍꯥꯏꯕꯗꯒꯤ ꯑꯩꯁꯨ ꯌꯥꯈ꯭ꯔꯦ꯫ ꯁꯥꯔ, ꯑꯩꯈꯣꯏꯅ ꯁꯦꯠꯂꯤꯕ ꯌꯨꯅꯤꯐꯣꯔꯝꯁꯦ ꯂꯩꯇꯦꯡꯒꯤ ꯅꯠꯇꯦ ꯁꯥꯔ꯫ ꯄꯨꯝꯅꯃꯛ ꯑꯩꯁꯨ ꯈꯪꯉꯤꯅꯦ DSP, ꯃꯇꯝ ꯉꯥꯏꯈꯤꯁꯤ꯫ SPꯗꯨꯁꯨ ꯁꯨꯔꯖꯇ ꯋꯥ ꯈꯔ ꯍꯥꯏꯔꯝꯂꯒ ꯊꯣꯛꯈ꯭ꯔꯦ꯫ ꯁꯨꯔꯖ ꯁꯥꯎꯅ ꯒꯥꯔꯤꯗ ꯀꯥꯈꯠꯂꯤ꯫ ꯃꯥꯒꯤ ꯐꯣꯟꯗꯨ ꯂꯧꯊꯣꯛꯇꯨꯅ ꯀꯣꯜꯁꯨ ꯍꯟꯖꯤꯟ ꯍꯟꯖꯤꯟ ꯇꯧꯔꯤ꯫ ꯁꯣꯝꯗꯅ ꯈꯥꯕꯅ ꯕ꯭ꯔꯣꯖꯦꯟꯕꯨ ꯊꯥꯒꯠꯂꯤ꯫ ꯈꯥꯕ: ꯍꯣꯔꯦꯟꯗꯤ ꯄꯥꯔꯇꯤ ꯑꯃ ꯇꯧꯁꯤ꯫ ꯕ꯭ꯔꯣꯖꯦꯟ: ꯁꯥꯔ, ꯌꯥꯏꯌꯦ꯫ ꯀꯝꯗꯧꯍꯧꯏ DSPꯗꯣ? ꯁꯥꯔ, ꯐꯖꯅ ꯁꯥꯍꯧꯏ꯫ ꯄꯤꯀꯅꯥꯎ ꯃꯆꯥ ꯃꯥꯅꯁꯨ ꯑꯩꯒ ꯂꯝꯕꯥ ꯇꯧꯕꯗꯤ ꯌꯥꯔꯣꯏꯗ꯫ ꯁꯨꯔꯖ ꯁꯥꯎꯅꯤꯡꯕꯅ ꯃꯁꯥꯗꯣ ꯂꯩꯇꯥꯐꯝ ꯈꯪꯗꯦ꯫ ꯔꯨꯍꯥꯟꯒꯤ ꯃꯅꯥꯛꯇ ꯂꯥꯛꯇꯨꯅ ꯃꯥꯒꯤ ꯄꯦꯟꯗꯕ ꯈꯨꯗꯤꯡꯃꯛ ꯍꯥꯏꯔꯤ꯫ ꯔꯨꯍꯥꯟ ꯆꯤꯡꯂꯦꯝꯅ ꯅꯣꯛꯐꯦꯠ ꯇꯧꯔꯒ ꯇꯥꯔꯤ꯫ ꯁꯦ, ꯁꯥꯎꯈꯤꯅꯨꯁꯦ, ꯑꯩ ꯂꯩꯔꯤꯁꯤꯗꯤ꯫ ꯅꯪꯅ ꯅꯠꯇ꯭ꯔꯁꯨ ꯑꯩꯅ ꯁꯣꯏꯗꯅ ꯇꯧꯔꯛꯀꯦ꯫ ꯄꯨꯟꯁꯤ ꯍꯥꯏꯁꯤꯗꯤ ꯂꯤꯂꯥ ꯃꯈꯜ ꯑꯃꯅꯤ, ꯀꯩꯁꯨ ꯀꯥ ꯍꯦꯟꯅ ꯈꯟꯖꯤꯟꯒꯅꯨ꯫ ꯑꯗꯨꯗꯤ ꯑꯩ ꯑꯃꯨꯛ ꯌꯧꯔꯒꯦ꯫ ꯑꯗꯣ ꯚꯥꯏ, ꯋꯥꯔꯤ ꯑꯃꯗꯤ ꯂꯩꯀꯣ꯫ ꯌꯥꯔꯦ, ꯁꯛ ꯐꯖꯕ꯫ ꯁꯨꯔꯖ ꯅꯣꯛ ꯅꯣꯛꯇꯅ ꯆꯠꯈꯤ꯫ ꯔꯨꯍꯥꯟꯁꯨ ꯅꯣꯛꯇꯅ ꯂꯩꯍꯧꯏ꯫ ꯁꯨꯔꯖ ꯍꯦꯛ ꯆꯠꯈꯤꯕꯒ ꯄꯣꯀꯦꯠꯇ ꯌꯥꯎꯔꯤꯕ ꯐꯣꯟ ꯑꯗꯨ ꯂꯧꯊꯣꯛꯇꯨꯅ ꯐꯣꯟ ꯇꯧꯏ꯫ ꯊꯣꯏꯕꯤꯁꯅꯥ, ꯅꯤꯉꯣꯜ, ꯄ꯭ꯔꯦꯃꯤ, ꯃꯈꯣꯏ ꯑꯍꯨꯝꯁꯨ ꯃꯤꯅꯥ ꯍꯣꯏꯗ ꯂꯥꯛꯏ꯫ ꯁꯨꯃꯥꯡꯗ ꯂꯦꯞꯂꯒ, "ꯃꯤꯅꯥ! ꯃꯤꯅꯥꯎ! ꯇꯥꯗꯤꯅꯦ꯫ ꯃꯤꯅꯥ! ꯌꯨꯝꯁꯤꯕꯨ ꯀꯅꯥ ꯀꯅꯥ ꯂꯩꯒꯦ? ꯃꯤꯅꯥ!" ꯃꯤꯅꯥꯁꯨ ꯃꯄꯨꯔꯣꯏꯕꯒꯤ ꯐꯤ ꯁꯨꯕ ꯂꯣꯏꯔꯒ ꯐꯃꯨꯡꯗ ꯍꯤꯞꯀꯦ ꯇꯧꯔꯛꯄꯗ ꯃꯄꯥꯟꯗꯒꯤ ꯀꯧꯔꯛꯄ ꯑꯗꯨꯗ ꯃꯥꯁꯨ ꯏꯃꯨꯡꯗꯒꯤ ꯊꯣꯛꯂꯛꯏ꯫ ꯄ꯭ꯔꯦꯃꯤ, ꯅꯤꯉꯣꯜ, ꯊꯣꯏꯕꯤꯁꯅꯥ ꯑꯣꯏꯔꯝꯕ ꯑꯗꯨꯗ ꯍꯔꯥꯎꯅ, "ꯍꯩꯃꯥ, ꯌꯥꯝ ꯊꯥꯖꯗꯤꯌꯦ! ꯂꯥꯛꯑꯣ, ꯀꯥꯈꯠꯂꯛꯑꯣ!" ꯃꯈꯣꯏ ꯃꯔꯤ ꯄꯨꯟꯅ ꯗ꯭ꯔꯣꯋꯤꯡ ꯔꯨꯝꯗ ꯐꯝꯗꯨꯅ ꯍꯔꯥꯎꯅ ꯋꯥꯔꯤ ꯁꯥꯟꯅꯔꯤ꯫ "ꯏꯁ, ꯌꯥꯗꯦꯀꯣ, ꯌꯥꯝ ꯅꯨꯡꯉꯥꯏꯅ ꯂꯩꯔꯝꯃꯤꯖꯥꯠꯅꯤꯅꯦ꯫ ꯌꯥꯔꯦꯀꯣ, ꯌꯥꯝ ꯍꯦꯟꯖꯤꯜꯂꯅꯣ꯫ ꯑꯗꯨ ꯊꯣꯏꯕꯤꯁꯅꯥ, ꯑꯩ ꯋꯥ ꯑꯃ ꯍꯥꯏꯒꯦ꯫" "ꯀꯩ ꯋꯥꯅꯣ?" "ꯑꯗꯨꯕꯨꯔꯣ?" ꯃꯤꯅꯥꯅ ꯍꯥꯏꯒꯦ ꯍꯦꯛ ꯇꯧꯕꯒ ꯊꯣꯏꯕꯤꯁꯅꯥꯒꯤ ꯐꯣꯟꯗ ꯔꯤꯡ ꯑꯃ ꯂꯥꯛꯏ꯫ ꯕꯦꯒꯇꯒꯤ ꯐꯣꯟ ꯑꯗꯨ ꯂꯧꯊꯣꯛꯏ꯫ Victor calling. ꯅꯥꯎꯅꯤꯅꯦ꯫ ꯊꯣꯏꯕꯤꯁꯅꯥ ꯃꯄꯥꯟꯗ ꯊꯣꯛꯂꯛꯏ꯫ ꯐꯣꯟ ꯑꯗꯨ ꯔꯤꯁꯤꯞ ꯇꯧꯏ꯫ ꯍꯜꯂꯣ, ꯅꯥꯎ꯫ ꯚꯤꯛꯇꯔ ꯄꯥꯈꯠꯅ, ꯆꯦ, ꯑꯩꯈꯣꯏ ꯕꯥꯗꯣ꯫ ꯁꯣꯔꯁꯨ ꯊꯕꯦꯠ ꯊꯕꯦꯠ ꯍꯣꯜꯂꯤ꯫ ꯊꯣꯏꯕꯤꯁꯅꯥ ꯄꯥꯈꯠꯅ, ꯅꯥꯎ, ꯕꯕꯥ ꯀꯩ ꯇꯧꯔꯒꯦ ꯍꯥꯏꯌꯣ꯫ ꯚꯤꯛꯇꯔ, ꯍꯣꯁꯄꯤꯇꯥꯜ, ꯔꯤꯝꯁꯇ ꯂꯥꯛꯑꯣ, ꯏꯃꯔꯖꯦꯟꯁꯤ ꯋꯥꯔꯗꯇ꯫ ꯊꯣꯏꯕꯤꯁꯅꯥ ꯐꯣꯟꯗꯣ ꯀꯛꯂꯒ ꯏꯃꯨꯡꯗ ꯆꯦꯟꯁꯤꯜꯂꯛꯏ꯫ ꯑꯩ ꯈꯔ ꯍꯥꯜꯂꯝꯂꯒꯦ, ꯑꯩꯈꯣꯏ ꯕꯥꯗꯣ ꯍꯣꯁꯄꯤꯇꯥꯜꯗ ꯂꯩꯌꯦꯅ ꯍꯥꯏꯌꯦ꯫ ꯕꯦꯒꯇꯨ ꯄꯥꯏꯔꯒ ꯍꯥꯊꯨ ꯍꯥꯊꯨ ꯆꯦꯟꯊꯣꯛꯈꯤ꯫ ꯃꯃꯥꯟꯅꯕꯤ ꯑꯍꯨꯝꯗꯣ ꯇꯤꯉꯛ ꯇꯤꯉꯛ ꯌꯦꯡꯂꯒ ꯂꯩꯍꯧꯔꯤ꯫ ꯄ꯭ꯔꯦꯃꯤ ꯋꯥ ꯃꯈꯥ ꯇꯥꯔꯛꯏ꯫ ꯑꯗꯣ ꯅꯣꯏ ꯍꯦꯔꯣ ꯍꯣꯏꯒꯤꯗꯤ ꯀꯔꯤ ꯀꯝꯗꯧꯈ꯭ꯔꯦ? ꯄꯨꯂꯤꯁꯅ ꯀꯟꯅ ꯊꯤꯖꯤꯜꯂꯤ꯫ ꯑꯗꯨ ꯂꯪꯂꯥ ꯂꯪꯖꯤꯟ ꯄꯨꯊꯣꯛꯇ꯭ꯔꯤ ꯐꯥꯎꯗꯤ ꯕꯦꯡꯛꯁꯦ ꯀ꯭ꯂꯣꯁ ꯇꯧꯔꯤꯌꯦ꯫ ꯈꯪꯗꯦ, ꯅꯨꯡꯉꯥꯏꯐꯝ ꯈꯪꯗꯦ꯫ ꯑꯗꯣ ꯑꯩ ꯆꯥ ꯂꯣꯜꯂꯛꯀꯦ, ꯈꯔ ꯇꯞꯅ ꯍꯜꯂꯣꯀꯣ꯫ ꯍꯣꯏꯅꯦ, ꯑꯍꯤꯡ ꯐꯥꯎ ꯂꯦꯛꯀꯦ ꯈꯜꯂꯤꯉꯩꯁꯤꯗ꯫ ꯑꯁ, ꯂꯦꯛꯑꯣ, ꯂꯦꯛꯑꯣ, ꯂꯩꯈ꯭ꯔꯁꯦ꯫ ꯅꯣꯏ ꯍꯦꯔꯣꯅ ꯑꯃꯨꯛ ꯑꯩ ꯇꯜꯂꯤꯀꯣ꯫ ꯊꯣꯏꯕꯤꯁꯅꯥ ꯃꯤꯅꯥ ꯍꯣꯏꯗꯒꯤ ꯊꯣꯛꯂꯒ ꯑꯣꯇꯣ ꯉꯥꯏꯔꯤ꯫ ꯃꯁꯥ ꯑꯗꯨꯁꯨ ꯄꯥꯈꯠꯄꯗ ꯌꯥꯗ꯭ꯔꯦ꯫ ꯑꯣꯇꯣꯁꯨ ꯇꯥꯟꯖꯥ ꯑꯗꯨꯗ ꯂꯥꯛꯇꯕ ꯑꯗꯨꯗ꯫ ꯑꯁ, ꯊꯨꯔꯀꯥꯟꯗ ꯁꯨꯃꯥꯏꯅ ꯇꯧꯅꯤꯕ꯫ ꯊꯕꯛꯄꯨ ꯊꯨꯔꯛꯑꯗꯤ ꯒꯥꯔꯤꯁꯦ ꯑꯃꯠꯇ ꯂꯥꯛꯇꯦꯕ꯫ ꯎꯆꯤꯟ ꯅꯥꯆꯤꯟꯅ ꯑꯣꯇꯣ ꯑꯃ ꯂꯥꯛꯇꯨꯅ ꯔꯤꯝꯁ ꯍꯣꯁꯄꯤꯇꯥꯜꯗ ꯂꯥꯛꯂꯦ꯫ ꯊꯨꯅ ꯆꯦꯟꯁꯤꯜꯂꯤ꯫ ꯕꯦꯒꯇꯨꯒꯤ ꯐꯣꯟꯗꯣ ꯂꯧꯊꯣꯛꯂꯒ ꯇꯧꯔꯤ꯫ ꯐꯣꯟ ꯇꯧꯅ ꯇꯧꯅ ꯆꯦꯟꯁꯤꯟ ꯆꯦꯟꯁꯤꯟ ꯆꯠꯂꯤ꯫ ꯚꯤꯛꯇꯔꯁꯨ ꯍꯤꯗꯥꯛ ꯂꯩꯔꯨꯔꯒ ꯍꯜꯂꯛꯏ꯫ ꯐꯣꯟ ꯂꯥꯛꯏ ꯍꯥꯏꯗꯨꯅ ꯄꯣꯀꯦꯠꯇꯒꯤ ꯐꯣꯟ ꯂꯧꯊꯣꯔꯛꯏ꯫ ꯍꯜꯂꯣ, ꯆꯦ꯫ ꯀꯥꯏꯗ ꯂꯩꯒꯦ? ꯑꯩꯗꯤ ꯍꯤꯗꯥꯛ ꯂꯩꯔꯨꯕꯅꯦ꯫ ꯏꯆꯦ ꯍꯣꯁꯄꯤꯇꯥꯜꯗ ꯂꯥꯛꯑꯕꯣ? ꯂꯥꯛꯑꯦ꯫ ꯑꯁꯨꯝꯅ ꯃꯆꯤꯟ ꯃꯅꯥꯎꯗꯣ ꯊꯣꯏꯕꯒꯤ ꯃꯅꯥꯛꯇ ꯂꯥꯛꯃꯤꯟꯅꯔꯦ꯫ ꯊꯣꯏꯕ ꯃꯈꯨꯠꯀ ꯃꯈꯣꯡꯒꯗ ꯁꯣꯛꯏ꯫ ꯂꯥꯡꯂꯦꯟꯅ ꯃꯈꯨꯠ ꯈꯛꯇ ꯁꯣꯛꯏ꯫ ꯊꯣꯏꯕꯤꯁꯅꯥ ꯃꯄꯥꯒꯤ ꯃꯅꯥꯛꯇ ꯆꯦꯟꯁꯤꯜꯂꯒ, "ꯕꯥ, ꯀꯃꯥꯏꯅ ꯇꯧꯔꯤꯅꯣ?" ꯕꯦꯝꯃ, ꯑꯩꯁꯨ ꯒ꯭ꯌꯥꯟ ꯇꯥꯍꯧꯗ꯭ꯔꯦ꯫ ꯒꯥꯔꯤꯗꯨꯁꯨ ꯑꯆꯧ ꯑꯁꯥꯡꯁꯤꯡꯒꯤ ꯒꯥꯔꯤ ꯃꯥꯜꯂꯤ꯫ ꯃꯣꯏꯅ ꯊꯣꯝꯂꯝꯂꯒ ꯍꯟꯅ ꯐꯥꯎꯕ ꯌꯦꯡꯂꯝꯗꯅ ꯆꯠꯈ꯭ꯔꯦ꯫ ꯑꯣꯟꯊꯣꯛꯅꯁꯨ ꯐꯠꯈꯤꯗ꯭ꯔꯦꯗꯀꯣ꯫ ꯑꯗꯣ ꯐꯔꯦꯁꯦ꯫ ꯕꯥ, ꯑꯇꯩ ꯀꯩꯝꯇ ꯁꯣꯛꯍꯧꯗ꯭ꯔꯕꯣ? ꯅꯥꯎ, ꯅꯪꯁꯨ ꯋꯥꯔꯝꯂꯅꯤ, ꯄꯣꯊꯥꯔꯣ꯫ ꯑꯩ ꯗꯣꯛꯇꯔ ꯎꯅꯔꯨꯈꯤꯒꯦ꯫ ꯊꯣꯏꯕꯤꯁꯅꯥ ꯗꯣꯛꯇꯔꯒ ꯎꯅꯔꯒ ꯊꯣꯏꯕꯒ ꯂꯥꯡꯂꯦꯟꯒ ꯌꯥꯝ ꯍꯦꯟꯅ ꯁꯣꯛꯇꯕꯅꯤꯅ ꯄꯨꯊꯕ ꯌꯥꯔꯅꯤ ꯍꯥꯏꯕꯗꯒꯤ ꯍꯣꯁꯄꯤꯇꯥꯜꯗꯒꯤ ꯄꯨꯊꯔꯛꯏ꯫ ꯑꯣꯇꯣ ꯑꯃ ꯋꯥꯏꯔꯒ ꯊꯣꯏꯕꯤꯁꯅꯥꯅ ꯂꯩꯔꯤꯕ ꯃꯐꯝ ꯑꯗꯨꯗ ꯂꯥꯛꯏ꯫ ꯕꯕꯥ, ꯐꯃꯨꯡꯁꯤꯗ ꯉꯥꯏꯍꯥꯛꯇꯪ ꯄꯣꯊꯥꯁꯦ꯫ ꯑꯗꯣ ꯕꯥ, ꯒꯥꯔꯤꯗꯤ ꯀꯃꯥꯏ ꯂꯩꯍꯧꯒꯦ? ꯕꯦꯝꯃ, ꯒꯥꯔꯤꯗꯤ ꯑꯩꯗꯤ ꯚꯥꯞ ꯑꯣꯏꯔꯨꯗ꯭ꯔꯦꯅꯦ꯫ ꯑꯩꯁꯨ ꯉꯥꯏꯍꯥꯛꯇꯪꯒꯤ ꯆꯩꯅꯥꯈꯣꯜꯅ ꯒ꯭ꯌꯥꯟ ꯇꯥꯔꯨꯗ꯭ꯔꯕ ꯃꯥꯜꯂꯦ꯫ ꯑꯩꯅ ꯒ꯭ꯌꯥꯟ ꯇꯥꯔꯛꯄꯗ ꯍꯣꯁꯄꯤꯇꯥꯜꯗ ꯂꯩꯔꯝꯃꯦ꯫ ꯐꯔꯦꯁꯦ ꯕꯥ, ꯄꯣꯊꯥꯕꯤꯔꯣ꯫ ꯏꯃꯥꯁꯨ ꯄꯣꯊꯥꯕꯤꯔꯣ꯫ ꯑꯩ ꯆꯝꯐꯨꯠ ꯆꯥꯅꯕ ꯀꯔꯤ ꯀꯔꯤꯅꯣ ꯈꯔ ꯌꯦꯡꯂꯨꯈꯤꯒꯦ꯫ ꯊꯣꯏꯕꯤꯁꯅꯥ ꯃꯃꯥ ꯃꯄꯥꯒꯤ ꯆꯝꯐꯨꯠ ꯆꯥꯅꯕ ꯊꯕꯤ, ꯒꯖꯔ ꯂꯩꯕ ꯊꯣꯛꯂꯛꯏ꯫ ꯂꯩꯔꯨꯔꯒ ꯍꯜꯂꯛꯏ꯫ ꯍꯜꯂꯛꯄꯒ ꯆꯝꯐꯨꯠ ꯆꯥꯅꯕ ꯐꯨꯠꯄꯤꯔꯤ꯫ ꯂꯣꯏꯔꯒ ꯆꯥꯅꯕ ꯃꯆꯤꯟ ꯃꯅꯥꯎ ꯑꯗꯨꯅ ꯍꯣꯠꯅꯔꯤ꯫ ꯕꯥ, ꯑꯦꯛꯁꯤꯗꯦꯟꯁꯦ ꯀꯗꯥꯏꯋꯥꯏꯗ ꯊꯣꯛꯏꯅꯣ? ꯀꯩꯁꯥꯝꯄꯥꯠ ꯑꯗꯨꯋꯥꯏꯗꯅꯤꯅꯦ꯫ ꯑꯣ꯫ ꯊꯣꯏꯕꯤꯁꯅꯥ ꯀꯩꯁꯥꯝꯄꯥꯠꯇ ꯑꯃꯨꯛ ꯂꯥꯛꯏ꯫ ꯃꯈꯣꯏꯒꯤ ꯒꯥꯔꯤ ꯑꯗꯨ ꯋꯥꯔꯛꯁꯣꯞ ꯑꯃꯗ ꯂꯩꯔꯝꯃꯤ꯫ ꯀꯩꯅꯣꯝꯇ ꯍꯪꯖꯒꯦ ꯕꯥ꯫ ꯀꯔꯤ ꯂꯩꯔꯒꯦ? ꯍꯥꯏꯕꯤꯌꯨ ꯌꯥꯅꯤ꯫ ꯑꯁꯤꯒꯤ ꯒꯥꯔꯤꯁꯤꯕꯨ? ꯑꯁꯤꯒꯤ ꯒꯥꯔꯤꯁꯦ ꯍꯧꯖꯤꯛ ꯉꯥꯏꯍꯥꯛꯀꯤ ꯃꯃꯥꯡꯗ ꯁ꯭ꯋꯥꯏꯗ ꯑꯦꯛꯁꯤꯗꯦꯟ ꯑꯃ ꯊꯣꯛꯏ꯫ ꯑꯗꯨꯗ ꯒꯥꯔꯤꯁꯦ ꯑꯩꯈꯣꯏ ꯗꯨꯀꯥꯟꯗ ꯑꯣꯏꯅ ꯏꯟꯁꯤꯜꯂꯒ ꯊꯝꯕꯅꯤ꯫ ꯑꯣ, ꯌꯥꯝ ꯅꯨꯡꯉꯥꯏꯖꯔꯦ꯫ ꯒꯥꯔꯤꯁꯦ ꯁꯣꯝꯅ ꯃꯐꯝꯁꯤꯗ ꯊꯝꯕꯤꯔꯝꯕ꯫ ꯑꯗꯨꯗꯤ ꯃꯣꯏꯔꯥꯡꯊꯦꯝ ꯊꯣꯏꯕ ꯍꯥꯏꯁꯦ ꯁꯣꯝꯒꯤ ꯕꯕꯥ ꯇꯥꯔꯦꯀꯣ? ꯑꯧ, ꯃꯥꯅꯦ꯫ ꯒꯥꯔꯤꯒꯤ ꯆꯦ ꯆꯥꯡꯁꯤꯡꯗꯣ ꯄꯨꯊꯣꯔꯛꯇꯨꯅ ꯊꯣꯏꯕꯤꯁꯅꯥꯗ ꯄꯤꯔꯤ꯫ ꯒꯥꯔꯤꯁꯦ ꯀꯥꯏ ꯀꯥꯏꯗ ꯁꯣꯛꯀꯦ? ꯃꯃꯥꯡꯗ ꯈꯔ ꯊꯤꯅ ꯁꯣꯛꯂꯦ꯫ ꯑꯣ, ꯑꯗꯨꯗꯤ ꯑꯁꯣꯛꯄꯁꯤꯡꯁꯦ ꯁꯦꯝꯖꯤꯟꯕꯤꯔꯣ꯫ ꯑꯩ ꯍꯌꯦꯡ ꯑꯣꯏꯅ ꯂꯧꯕ ꯂꯥꯛꯆꯔꯒꯦ꯫ ꯍꯣꯏ, ꯍꯣꯏ, ꯐꯅꯤ꯫ ꯊꯣꯏꯕꯤꯁꯅꯥꯒꯤ ꯃꯃꯥꯒ ꯃꯄꯥꯒ ꯒꯥꯔꯤꯅ ꯊꯦꯡꯂꯝꯂꯤꯗꯣ ꯈꯥꯕꯅꯤ꯫ ꯈꯥꯕꯅ ꯌꯨ ꯐꯨꯜꯗ ꯊꯛꯆꯤꯜꯂꯒ ꯊꯧꯔꯛꯄꯗ ꯊꯣꯏꯕꯒ ꯂꯥꯡꯂꯦꯟꯒꯒꯤ ꯒꯥꯔꯤꯗꯨ ꯊꯣꯝꯖꯤꯟꯕꯅꯤ꯫ ꯈꯥꯕ ꯁ꯭ꯇꯦꯌꯔ ꯐꯥꯎꯕ ꯀꯥꯕ ꯉꯝꯗ꯭ꯔꯦ꯫ ꯃꯥꯒꯤ ꯃꯅꯤꯡꯗ ꯃꯤ ꯑꯅꯤ ꯑꯍꯨꯝꯅ ꯏꯟꯅꯔꯤ꯫ ꯈꯥꯕ ꯇꯨꯕ ꯑꯗꯨꯗ ꯍꯧꯒꯠꯄꯤꯒꯦ ꯇꯧꯏ꯫ ꯌꯥꯅꯤ, ꯑꯩ ꯑꯗꯨꯝ ꯇꯧꯒꯦ꯫ ꯍꯧꯒꯠꯄ ꯐꯥꯎꯕ ꯉꯝꯗ꯭ꯔꯦ꯫ ꯃꯤꯁꯤꯡ ꯑꯗꯨꯅ ꯈꯥꯕꯕꯨ ꯃꯥꯒꯤ ꯔꯨꯝꯗ ꯄꯨꯁꯤꯟꯗꯨꯅ ꯄꯣꯊꯥꯍꯜꯂꯤ꯫ ꯈꯥꯕꯒꯤ ꯃꯄꯥꯗꯣ ꯔꯨꯝꯗꯒꯤ ꯊꯣꯛꯂꯛꯂꯒ ꯒꯦꯠ ꯃꯄꯥꯟꯗ ꯂꯦꯞꯇꯨꯅ ꯂꯥꯎꯔꯛꯏ꯫ "ꯍꯩ, ꯅꯣꯏ ꯀꯅꯥ ꯀꯅꯥ ꯂꯩ? ꯒꯥꯔꯤꯁꯦ ꯋꯥꯔꯛꯁꯣꯞꯇ ꯊꯨꯅ ꯊꯝꯃꯨꯆꯣ꯫" "ꯐꯅꯤ, ꯁꯔ꯫" ꯁꯦꯀ꯭ꯌꯨꯔꯤꯇꯤ ꯑꯃꯅ ꯀꯩꯁꯥꯝꯄꯥꯠꯇ ꯂꯩꯕ ꯋꯥꯔꯛꯁꯣꯞꯇꯨꯗ ꯊꯧꯁꯤꯜꯂꯛꯏ, ꯒꯥꯔꯤꯗꯒꯤ ꯀꯨꯝꯊꯔꯛꯇꯨꯅ꯫ "ꯒꯥꯔꯤꯁꯦ ꯑꯝꯇ ꯌꯦꯡꯕꯤꯌꯨꯕ꯫" ꯋꯥꯔꯛꯁꯣꯞꯇꯨꯗ ꯊꯕꯛ ꯇꯧꯕ ꯃꯤ ꯑꯃꯅ ꯒꯥꯔꯤ ꯑꯗꯨ ꯌꯦꯡꯂꯤ꯫ "ꯁꯤꯗꯤ ꯂꯣꯏ ꯀꯣꯞꯄꯦꯗꯅ꯫ ꯁꯤꯗꯤ ꯊꯥ 1 ꯍꯦꯟꯅ ꯆꯪꯂꯅꯤ ꯁꯦꯝꯕꯗ꯫" "ꯈꯔ ꯊꯨꯅ ꯁꯦꯝꯕꯤꯅꯕꯗꯤ ꯇꯧꯕꯤꯔꯣ꯫" ꯅꯨꯄꯥ ꯑꯗꯨꯅ ꯒꯥꯔꯤ ꯑꯗꯨ ꯈꯔ ꯆꯤꯡꯅꯔꯞꯅ ꯌꯦꯡꯂꯤ꯫ "ꯒꯥꯔꯤꯁꯤꯕꯨ ꯀꯅꯥꯒꯤꯅꯣ?" "ꯃꯤꯅꯤꯁꯇꯔ ꯃꯆꯥꯅꯨꯄꯥꯒꯤꯅꯤ꯫" "ꯀꯅꯥ ꯃꯤꯅꯤꯁꯇꯔ?" "ꯋꯥꯔꯛ ꯃꯤꯅꯤꯁꯇꯔꯒꯤ ꯃꯆꯥꯅꯨꯄꯥ ꯈꯥꯕꯒꯤ ꯒꯥꯔꯤꯅꯤ꯫" "ꯑꯣ, ꯍꯣꯏ, ꯌꯥꯅꯤ, ꯑꯩ ꯁꯦꯝꯖꯒꯦ꯫" ꯁꯦꯀ꯭ꯌꯨꯔꯤꯇꯤꯗꯣ ꯆꯠꯈꯤꯕꯒ ꯅꯨꯄꯥ ꯑꯗꯨꯅ ꯊꯨꯅ ꯃꯥꯒꯤ ꯐꯣꯟ ꯑꯗꯨ ꯂꯧꯊꯣꯛꯇꯨꯅ ꯀꯅꯥꯒꯨꯝꯕ ꯑꯃꯗ ꯀꯣꯜ ꯇꯧꯔꯤ꯫ ꯊꯣꯏꯕꯤꯁꯅꯥꯁꯨ ꯊꯕꯛ ꯆꯠꯅꯕ ꯂꯣꯏꯁꯤꯜꯂꯤ꯫ "ꯕꯥ, ꯑꯩ ꯉꯁꯤ ꯅꯥꯏꯠ ꯗ꯭ꯌꯨꯇꯤꯅꯤ, ꯆꯠꯂꯨꯈꯤꯒꯦꯀꯣ꯫ ꯅꯥꯎ, ꯕꯕꯥꯒ ꯃꯃꯥꯒꯁꯦ ꯆꯥꯛ ꯊꯣꯡꯂꯒ ꯄꯤꯖꯔꯣꯀꯣ꯫" "ꯍꯣꯏ, ꯆꯦ꯫" "ꯃꯇꯝ ꯈꯔꯗꯤ ꯑꯩꯒꯤꯁꯤꯗ ꯂꯩꯔꯣ, ꯑꯥꯗ ꯑꯃꯨꯛ ꯆꯠꯊꯣꯛ ꯆꯠꯁꯤꯟ ꯇꯧꯕꯗꯣ ꯅꯨꯡꯉꯥꯏꯔꯔꯣꯏ꯫ ꯂꯥꯡꯂꯦꯟ꯫" "ꯐꯔꯦ, ꯐꯔꯦ, ꯅꯪ ꯅꯊꯧ ꯆꯠꯆꯔꯨꯔꯣ꯫" ꯊꯣꯏꯕꯤꯁꯅꯥ ꯊꯕꯛ ꯆꯠꯅꯕ ꯊꯣꯛꯂꯛꯏ꯫ ꯒꯥꯔꯤ ꯂꯥꯛꯇꯨꯅ ꯒꯥꯔꯤ ꯑꯗꯨꯗ ꯇꯣꯡꯗꯨꯅ ꯆꯠꯂꯤ꯫ ꯍꯣꯁꯄꯤꯇꯥꯜ ꯌꯧꯔꯗꯨꯅ ꯚꯔꯥ ꯄꯤꯔꯝꯂꯒ ꯆꯪꯁꯤꯜꯂꯛꯏ꯫ ꯃꯥ ꯍꯦꯛ ꯆꯪꯁꯤꯜꯂꯛꯄꯒ ꯔꯨꯍꯥꯟꯒꯤ ꯒꯥꯔꯤꯗꯨ ꯊꯧꯗꯣꯔꯛꯏ꯫ ꯊꯣꯏꯕꯤꯁꯅꯥ ꯔꯨꯍꯥꯟꯒꯤ ꯒꯥꯔꯤ ꯑꯗꯨ ꯍꯥꯏꯐꯦꯠ ꯌꯦꯡꯂꯨꯏ꯫ ꯔꯨꯍꯥꯟꯁꯨ ꯒꯥꯔꯤꯒꯤ ꯒ꯭ꯂꯥꯁꯇꯨ ꯍꯥꯏꯐꯦꯠ ꯍꯥꯡꯗꯣꯔꯛꯏ꯫ ꯊꯣꯏꯕꯤꯁꯅꯥ ꯃꯃꯥꯏꯗꯨ ꯊꯨꯅ ꯂꯩꯁꯤꯜꯂꯒ ꯆꯠꯄ ꯍꯧꯏ꯫ ꯔꯨꯍꯥꯟ ꯃꯅꯤꯡꯗ ꯍꯥꯏꯐꯦꯠ ꯑꯣꯟꯊꯣꯛꯂꯨꯕꯗ ꯃꯥꯒꯤ ꯒꯥꯔꯤꯁꯤꯡꯗꯣ ꯈꯥꯝꯗꯨꯅ ꯂꯩꯔꯤ꯫ ꯊꯨꯅ ꯔꯨꯍꯥꯟꯒꯤ ꯕꯣꯗꯤꯒꯥꯔꯗ ꯑꯃ ꯍꯣꯁꯄꯤꯇꯥꯜ ꯑꯗꯨꯗ ꯆꯦꯟꯁꯤꯟꯈꯤ꯫ ꯑꯗꯨꯒ ꯑꯃꯨꯛ ꯄꯟꯊꯗꯅ ꯊꯨꯅ ꯆꯪꯂꯨꯔꯒ ꯊꯣꯛꯂꯛꯏ꯫ ꯃꯈꯨꯠꯇ ꯐꯥꯏꯜ ꯈꯔꯁꯨ ꯄꯥꯏꯔꯛꯂꯤ꯫ ꯃꯈꯣꯏꯒꯤ ꯒꯥꯔꯤꯁꯤꯡ ꯑꯗꯨꯝ ꯊꯧꯈ꯭ꯔꯦ꯫ ꯇꯧꯔꯤꯕꯁꯤꯡ ꯑꯗꯣ ꯊꯣꯏꯕꯤꯁꯅꯥꯗꯤ ꯃꯤꯠ ꯀꯨꯞꯇꯕꯤꯗ ꯌꯦꯡꯗꯨꯅ ꯂꯩꯔꯤ꯫ ꯇꯨꯃꯤꯟꯅ ꯃꯔꯨꯝ ꯑꯃꯗꯒꯤ ꯃꯤꯅꯥ ꯇꯞꯅ ꯊꯣꯏꯕꯤꯁꯅꯥꯒꯤ ꯃꯅꯥꯛꯇ ꯂꯥꯛꯂꯗꯨꯅ, "ꯀꯅꯥ ꯌꯦꯡꯂꯤꯅꯣ?" ꯊꯣꯏꯕꯤꯁꯅꯥ ꯃꯪꯗꯨꯅ ꯂꯩꯔꯝꯕ ꯑꯗꯨꯗ, "ꯍꯥ?" "ꯀꯅꯥ ꯌꯦꯡꯂꯤꯅꯣ ꯍꯥꯏꯕ?" "ꯀꯅꯥꯁꯨ ꯌꯦꯡꯗꯦꯗ꯫" "ꯏꯁ, ꯌꯦꯡꯗꯦ ꯀꯥꯏꯅ ꯑꯩꯅ ꯀꯧꯕꯒ ꯈꯨꯝꯗ꯭ꯔꯤꯗꯨꯕꯨ?" "ꯌꯥꯔꯦꯁꯦ, ꯆꯪꯂꯁꯤ ꯂꯥꯛꯑꯣ꯫" ꯔꯨꯍꯥꯟ ꯃꯥꯒꯤ ꯍꯣꯇꯦꯜ ꯑꯗꯨꯗ ꯂꯥꯛꯏ꯫ ꯑꯀꯛꯅꯕ ꯄꯥꯎ ꯑꯃ ꯐꯪꯕꯗꯒꯤ ꯂꯥꯛꯄꯅꯤ꯫ ꯔꯨꯍꯥꯟ ꯂꯥꯛꯄꯗ ꯃꯌꯥꯝ ꯂꯣꯏꯅ ꯉꯛꯅꯩ꯫ ꯁ꯭ꯇꯥꯐ ꯃꯌꯥꯝꯁꯨ ꯊꯥꯖꯗꯕ ꯑꯗꯨꯗ ꯉꯛꯅ ꯌꯦꯡꯅꯩ꯫ ꯈꯪꯗꯕ ꯁ꯭ꯇꯥꯐꯁꯤꯡꯅ ꯀꯅꯥꯅꯣ ꯍꯥꯏꯗꯨꯅ ꯍꯪꯅꯕꯁꯨ ꯌꯥꯎꯔꯤ꯫ ꯄ꯭ꯔꯦꯝꯁꯨ ꯔꯨꯍꯥꯟ ꯂꯥꯛꯏ ꯍꯥꯏꯕꯗꯨꯗ ꯔꯨꯍꯥꯟꯒꯤ ꯃꯅꯥꯛꯇ ꯂꯥꯛꯂꯤ꯫ ꯄ꯭ꯔꯦꯝ ꯔꯨꯍꯥꯟꯒꯤ ꯃꯅꯥꯛꯇ ꯆꯪꯁꯤꯜꯂꯒ, "ꯁꯥꯔ, ꯀꯔꯤ ꯊꯕꯛꯀꯤ? ꯉꯁꯤꯁꯤꯗ ꯄꯥꯔꯇꯤ ꯈꯔ ꯇꯧꯕ꯭ꯔꯥ?" "ꯇꯧꯋꯦ, ꯁꯥꯔ꯫" "ꯐꯔꯦ, ꯅꯪꯒꯤ ꯑꯣꯐꯤꯁꯇ ꯆꯠꯁꯤ꯫" "ꯐꯅꯤ, ꯁꯥꯔ꯫" ꯑꯣꯐꯤꯁ ꯃꯅꯨꯡꯗ꯫ "ꯁꯥꯔ, ꯄꯥꯔꯇꯤꯁꯤꯡ ꯇꯧꯔꯤꯕꯁꯤꯡꯗꯣ ꯃꯤꯁꯇꯔ ꯈꯥꯕ ꯍꯣꯏꯒꯤ ꯀꯥꯡꯕꯨꯅꯤ꯫" "ꯑꯣ, ꯐꯔꯦ, ꯆꯦꯛꯁꯤꯟꯅ ꯁꯦꯟꯅꯅꯕ ꯇꯧꯔꯣ꯫" "ꯁꯥꯔ, ꯑꯩꯅ ꯃꯤ ꯊꯥꯗꯣꯛꯂꯒ ꯁꯦꯟꯅꯍꯜꯂꯤ꯫" "ꯐꯔꯦ, ꯑꯗꯨꯗꯤ ꯑꯩ ꯑꯃꯨꯛ ꯌꯧꯔꯒꯦ꯫ CCTV camera ꯆꯦꯛꯁꯤꯟꯅ ꯌꯦꯡꯍꯜꯂꯨ ꯁꯦꯀ꯭ꯌꯨꯔꯤꯇꯤꯗ꯫" "ꯍꯣꯏ ꯁꯥꯔ, ꯑꯩ ꯐꯅꯕ ꯁꯤꯟꯖꯒꯦ꯫" "ꯃꯣꯏꯅ ꯀꯔꯤ ꯇꯧꯔꯛꯀꯅꯤ ꯍꯥꯏꯕ ꯉꯝꯕ ꯅꯠꯇꯦ꯫ ꯐꯠꯇꯕ ꯃꯤ ꯍꯥꯏꯁꯦ ꯑꯗꯨꯝ ꯐꯔꯔꯣꯏꯗꯧꯅꯤ꯫" "ꯆꯨꯝꯃꯤ ꯁꯥꯔ꯫" ꯔꯨꯍꯥꯟ ꯄ꯭ꯔꯦꯝꯗ ꯆꯦꯛꯁꯤꯟ ꯋꯥꯍꯩ ꯈꯔ ꯍꯥꯏꯔꯝꯂꯒ ꯃꯥꯡ ꯊꯥꯔꯒ ꯊꯣꯛꯈꯤ꯫ ꯈꯥꯕ ꯒ꯭ꯌꯥꯟ ꯇꯥꯔꯛꯇꯨꯅ ꯐꯃꯨꯡꯗ ꯐꯝꯗꯨꯅ ꯂꯩ꯫ ꯃꯄꯥꯁꯨ ꯃꯥꯒꯤ ꯃꯅꯥꯛꯇ ꯆꯪꯁꯤꯜꯂꯛꯏ꯫ "ꯅꯪꯅ ꯃꯤ ꯊꯦꯡꯉꯨꯕ꯭ꯔꯥ?" "ꯑꯩ ꯀꯔꯤꯝꯇ ꯈꯪꯗꯦ ꯕꯥ꯫" "ꯐꯔꯦ ꯐꯔꯦ, ꯒꯥꯔꯤꯗꯤ ꯋꯥꯛꯁꯣꯞꯇ ꯊꯝꯈ꯭ꯔꯦ꯫" "ꯀꯔꯤꯒꯤ? ꯑꯩꯒꯤ ꯒꯥꯔꯤ ꯀꯩꯝ ꯇꯧꯗꯕꯗꯣ?" "ꯅꯪꯒꯤ ꯒꯥꯔꯤꯗꯣ ꯀꯩꯝꯇ ꯇꯧꯗꯕꯩꯅꯤ ꯋꯥꯛꯁꯣꯞꯇ ꯊꯝꯃꯨꯔꯤꯁꯤ꯫" "ꯑꯗꯨꯗꯤ ꯕꯕꯥꯒꯤ ꯒꯥꯔꯤꯗꯣ ꯑꯩꯅ ꯁꯤꯖꯤꯟꯅꯅꯤ, ꯑꯩꯒꯤ ꯄꯨꯔꯛꯇ꯭ꯔꯤꯕꯣ?" "ꯀꯥꯏꯗ ꯆꯠꯇꯣꯏꯕ ꯅꯪꯗꯤ?" "ꯉꯁꯤ ꯄꯨꯔꯛꯏꯕ ꯄꯣꯠꯁꯤꯡꯁꯦ ꯍꯌꯦꯡ ꯊꯥꯗꯣꯛꯇꯣꯏꯅꯤ꯫" "ꯄꯣꯠꯇꯤ ꯀꯗꯥꯏ?" "ꯍꯩ, ꯅꯣꯏ ꯀꯅꯥ ꯀꯅꯥ ꯂꯩ?" ꯑꯁꯨꯝꯅ ꯅꯨꯃꯤꯠ ꯑꯗꯣ ꯍꯧꯈ꯭ꯔꯦ꯫ ꯈꯥꯕꯒꯤ ꯃꯤꯁꯤꯡ ꯑꯗꯣ ꯒꯥꯔꯤ ꯑꯃ ꯇꯧꯔꯒ ꯄꯣꯠꯀ ꯄꯩꯁꯥꯒ ꯑꯣꯟꯅꯕ ꯂꯥꯛꯏ꯫ ꯂꯝꯕꯤꯁꯨ ꯂꯥꯏꯟ ꯀ꯭ꯂꯤꯌꯥꯔ ꯑꯣꯏꯔꯦ ꯍꯥꯏꯗꯨꯅ ꯅꯨꯡꯉꯥꯏꯅ ꯆꯠꯂꯤ꯫ ꯂꯝꯕꯤꯗ ꯂꯥꯛꯄꯗ ꯃꯤꯑꯣꯏ ꯈꯔꯅ ꯃꯈꯣꯏꯒꯤ ꯒꯥꯔꯤ ꯈꯥꯝꯂꯛꯏ꯫ ꯃꯃꯥꯏ ꯃꯃꯤꯠ ꯂꯣꯏꯅ ꯈꯨꯝꯖꯤꯟꯕꯅ ꯃꯁꯛꯁꯨ ꯑꯃꯠꯇ ꯈꯪꯗ꯭ꯔꯦ꯫ ꯃꯈꯣꯏ ꯂꯣꯏꯅ ꯀꯨꯝꯊꯔꯗꯨꯅ ꯆꯦꯛ ꯇꯧꯔꯤ꯫ ꯆꯦꯛ ꯇꯧꯕ ꯂꯣꯏꯔꯒ ꯃꯈꯣꯏꯒꯤ ꯒꯥꯔꯤꯗꯣ ꯊꯅꯝꯂꯗꯨꯅ ꯒꯥꯔꯤ ꯑꯃꯗ ꯄꯨꯂꯞ ꯀꯥꯈꯠꯍꯜꯂꯤ꯫ ꯒꯥꯔꯤ ꯃꯅꯨꯡ ꯑꯗꯨꯗ ꯃꯈꯣꯏ ꯂꯣꯏꯅ ꯃꯃꯤꯠ ꯄꯨꯟꯁꯤꯜꯂꯒ ꯄꯨꯔꯛꯏ꯫ ꯃꯐꯝ ꯑꯃꯗ ꯌꯧꯔꯦ꯫ ꯃꯐꯝ ꯑꯗꯨꯗ ꯃꯈꯣꯏ ꯂꯣꯏꯅ ꯃꯃꯤꯠ ꯄꯨꯟꯁꯤꯜꯂꯒ ꯊꯝꯃꯤ꯫ ꯅꯈꯣꯏ ꯀꯅꯥ ꯀꯅꯥꯅꯣ?" "ꯉꯥꯏꯍꯥꯛ ꯂꯩꯔꯒ ꯈꯪꯂꯛꯀꯅꯤ ꯑꯩꯈꯣꯏ ꯀꯅꯥ ꯀꯅꯥꯅꯣ ꯍꯥꯏꯕ꯫" ꯈꯥꯕ ꯁꯣꯐꯥꯗ ꯐꯝꯗꯨꯅ ꯂꯩꯔꯤ꯫ ꯅꯥꯀꯟꯗ ꯂꯩꯔꯤꯕ ꯃꯥꯒꯤ ꯐꯣꯟ ꯑꯗꯨ ꯔꯤꯡꯂꯛꯏ꯫ "ꯍꯦꯂꯣ, ꯑꯩꯈꯣꯏ ꯅꯈꯣꯏꯅ ꯂꯥꯛꯀꯅꯤ ꯍꯥꯏꯕ ꯃꯐꯝ ꯑꯗꯨꯗ ꯂꯩꯔꯤ꯫ ꯅꯈꯣꯏ ꯂꯥꯛꯀꯗꯕ ꯀꯌꯥꯝ ꯋꯥꯠꯂꯤ?" "ꯆꯠꯈ꯭ꯔꯕꯅꯤ, ꯑꯩ ꯃꯈꯣꯏꯗ ꯐꯣꯟ ꯇꯧꯒꯦ꯫" ꯈꯥꯕ ꯐꯣꯟ ꯑꯗꯨ ꯊꯝꯂꯗꯨꯅ ꯃꯥꯒꯤ ꯆꯠꯈ꯭ꯔꯤꯕ ꯃꯤꯁꯤꯡ ꯑꯗꯨꯗ ꯐꯣꯟ ꯇꯧꯏ꯫ ꯑꯗꯨꯕꯨ ꯃꯈꯣꯏꯒꯤ ꯐꯣꯟꯁꯤꯡ ꯑꯗꯣ ꯂꯣꯏꯅ ꯑꯣꯐ ꯇꯧꯈ꯭ꯔꯦ꯫ ꯒꯥꯔꯤ ꯑꯗꯨꯗ ꯌꯥꯎꯔꯤꯕ ꯄꯣꯠꯁꯤꯡ ꯑꯗꯣ ꯂꯣꯏꯅ ꯃꯩ ꯊꯥꯗꯣꯛꯈ꯭ꯔꯦ꯫ ꯈꯥꯕ ꯃꯊꯥ ꯁꯥꯅ ꯃꯌꯨꯝꯗ ꯂꯩꯕ ꯉꯝꯗꯕꯗꯒꯤ ꯃꯄꯥꯟꯗ ꯊꯣꯛꯂꯛꯏ꯫ ꯑꯗꯨꯕꯨ ꯃꯈꯣꯏꯒꯤ ꯃꯤ ꯑꯃꯗꯤ ꯒꯥꯔꯤꯁꯨ ꯑꯃꯠꯇ ꯐꯪꯈꯤꯗ꯭ꯔꯦ꯫ ꯕ꯭ꯔꯣꯖꯦꯟ ꯌꯥꯎꯅ ꯊꯤꯔꯦ, ꯑꯗꯨꯕꯨ ꯐꯪꯈꯤꯗ꯭ꯔꯦ꯫ ꯁꯨꯔꯖ ꯍꯣꯏꯁꯨ ꯕꯦꯡꯛꯇ ꯂꯨꯠ ꯇꯧꯔꯤꯕ ꯃꯤꯁꯤꯡꯗꯣ ꯐꯥꯅꯕ ꯍꯣꯠꯅꯔꯤ꯫ ꯑꯁꯨꯝꯅ ꯅꯣꯡꯉꯥꯜꯂꯗꯨꯅ ꯊꯣꯏꯕꯤꯁꯅꯥꯁꯨ ꯅꯥꯏꯠ ꯗ꯭ꯌꯨꯇꯤ ꯂꯣꯏꯔꯒ ꯍꯜꯂꯛꯑꯒ ꯄꯣꯊꯥꯔꯤ꯫ ꯃꯥꯅ ꯂꯩꯔꯤꯕ ꯃꯐꯝ ꯑꯗꯨꯗ ꯃꯤꯑꯣꯏ ꯈꯔ ꯂꯥꯛꯂꯤ꯫ ꯃꯁꯛꯁꯨ ꯑꯃꯠꯇ ꯈꯪꯗꯦ꯫ "ꯀꯅꯥ ꯀꯅꯥ ꯂꯩꯒꯦ?" ꯊꯣꯡ ꯑꯗꯣ ꯀꯣꯛ ꯀꯣꯛ ꯊꯤꯜꯂꯛꯏ꯫ "ꯏꯕꯦꯝꯃ, ꯀꯅꯥꯅꯣ ꯑꯝꯇ ꯌꯦꯡꯉꯨꯅꯦ꯫" ꯊꯣꯏꯕꯤꯁꯅꯥ ꯊꯣꯡꯗꯣ ꯍꯥꯡꯗꯣꯔꯛꯏ꯫ ꯃꯥꯗꯤ ꯉꯛꯄꯗ ꯄꯥꯈꯠꯄꯅꯁꯨ ꯂꯣꯏꯔꯦ꯫ ꯃꯥꯒꯤ ꯄꯥꯈꯠꯄ ꯑꯗꯨꯗ ꯅꯨꯄꯥ ꯑꯃꯅ, "ꯀꯔꯤꯝꯇ ꯄꯥꯈꯠꯀꯅꯨ, ꯑꯩꯈꯣꯏ ꯅꯈꯣꯏꯗ ꯀꯔꯤꯝꯇ ꯇꯧꯔꯣꯏ꯫" "ꯑꯦ, ꯀꯔꯤ?" "ꯁꯣꯝꯒꯤ ꯕꯕꯥꯔꯥ ꯉꯔꯥꯡ ꯑꯦꯛꯁꯤꯗꯦꯟ ꯊꯣꯛꯏ ꯍꯥꯏꯕꯁꯦ?" ꯊꯣꯏꯕꯤꯁꯅꯥꯗꯤ ꯄꯥꯈꯠꯄꯗ ꯂꯣꯏꯔꯦ꯫ ꯋꯥꯁꯨ ꯐꯖꯅ ꯉꯥꯡꯕ ꯉꯝꯗ꯭ꯔꯦ꯫ "ꯃꯣꯏꯔꯥꯡꯊꯦꯝ ꯊꯣꯏꯕ ꯍꯥꯏꯁꯦ ꯅꯈꯣꯏꯒꯤ ꯕꯕꯥꯅꯤꯀꯣ?" ꯃꯔꯩ ꯇꯠꯂꯤ ꯇꯠꯂꯤ꯫ "ꯑꯧ, ꯍꯣꯏ, ꯃꯥꯅꯦ꯫" "ꯄꯨꯂꯤꯁꯁꯤꯡꯗ FIR ꯑꯝꯇ ꯇꯧꯈꯤꯗꯦꯀꯣ?" "ꯇꯧꯈꯤꯗꯤꯌꯦ꯫" "ꯐꯔꯦ, ꯑꯗꯨꯗꯤ ꯑꯩꯈꯣꯏ ꯑꯃꯨꯛ ꯌꯧꯔꯒꯦ꯫" "ꯀꯩꯗꯧꯕ ꯌꯥꯎꯔꯒꯦ ꯑꯗꯨ ꯍꯥꯏꯕꯤꯔꯝꯃꯣ꯫" "ꯀꯣꯟꯅ ꯈꯪꯂꯛꯀꯅꯤ꯫ ꯀꯩꯁꯨ ꯄꯥꯈꯠꯀꯅꯨ꯫ ꯅꯣꯏꯗ ꯀꯔꯤꯁꯨ ꯇꯧꯔꯛꯂꯣꯏ꯫" ꯃꯈꯣꯏꯁꯤꯡ ꯑꯗꯨ ꯂꯣꯏꯅ ꯆꯠꯈ꯭ꯔꯦ꯫ ꯔꯦꯟꯠ ꯊꯪꯅꯕ ꯃꯤꯁꯤꯡꯁꯨ ꯊꯣꯏꯕꯤꯁꯅꯥ ꯍꯣꯏꯗ ꯂꯣꯏꯅ ꯌꯦꯡꯂꯛꯏ꯫ ꯊꯣꯏꯕꯤꯁꯅꯥ ꯊꯣꯡꯗꯨ ꯊꯨꯅ ꯊꯤꯡꯖꯤꯟꯗꯨꯅ ꯃꯪꯂꯒ ꯐꯝꯃꯤ꯫